ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯈꯣꯡꯅꯥꯡ ꯂꯝꯕꯤ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯃꯪꯂꯦꯝꯖꯥꯎꯅ ꯐꯝꯊꯈꯤꯕ ꯑꯗꯨꯗ ꯅꯣꯡꯗ꯭ꯔꯦꯟꯅ "ꯀꯩꯗꯧꯔꯕꯒꯦ ꯑꯣꯖꯥ ꯃꯥꯏꯕ?" ꯍꯥꯏꯗꯨꯅ ꯍꯪꯉꯤ꯫ ꯃꯪꯂꯦꯝꯖꯥꯎꯅ "ꯐꯝꯃꯨ ꯐꯝꯃꯨ, ꯑꯩ ꯅꯈꯣꯏꯗ ꯋꯥ ꯑꯃ ꯍꯥꯏꯒꯦ꯫ ꯇꯁꯦꯡꯅ ꯅꯈꯣꯏ ꯃꯐꯝ ꯑꯗꯨꯗ ꯆꯪꯂꯨꯔꯕ꯭ꯔꯣ?" ꯋꯥꯐꯝ ꯑꯗꯨꯗ ꯃꯤꯠꯂꯥꯎꯅ ꯌꯥꯝꯅ ꯂꯥꯡꯇꯛꯅꯅ ꯏꯄꯥ ꯄꯥꯈꯠꯅ "ꯍꯣꯏ ꯑꯣꯖꯥ ꯃꯥꯏꯕ, ꯑꯗꯨ ꯀꯩꯗꯧꯔꯕꯒꯦ?" ꯃꯤꯠꯂꯥꯎꯒꯤ ꯋꯥꯍꯪ ꯑꯗꯨꯗ ꯃꯪꯂꯦꯝꯖꯥꯎꯅ "ꯅꯈꯣꯏꯒꯤ ꯅꯁꯥ ꯑꯁꯤꯗ ꯀꯔꯤꯒꯨꯝꯕ ꯁꯥ ꯑꯣꯏ ꯃꯤ ꯑꯣꯏ ꯇꯧꯕ ꯑꯃꯒꯤ ꯊꯋꯥꯏ ꯃꯤꯔꯦꯜ ꯁꯥꯗꯣꯡꯈ꯭ꯔꯦ꯫ ꯃꯔꯝ ꯑꯗꯨꯅ ꯅꯈꯣꯏ ꯏꯀꯨꯏ ꯀꯨꯏꯗꯅ ꯅꯊꯋꯥꯏ ꯁꯣꯏꯗꯅꯃꯛꯀꯤ ꯃꯥꯡꯂꯒꯅꯤ꯫ ꯀꯔꯤ ꯇꯧꯕꯒꯤꯅꯣꯅꯦ ꯅꯈꯣꯏꯅ ꯆꯪꯕ ꯌꯥꯗꯦ ꯍꯥꯏꯕ ꯃꯐꯝ ꯑꯗꯨꯗ ꯆꯪꯂꯨꯔꯤꯕꯗꯨꯕꯣ?" ꯋꯥꯐꯝ ꯑꯗꯨꯗ ꯂꯤꯂꯥꯕꯥꯕꯨꯅ "ꯑꯣꯖꯥ, ꯑꯍꯜ ꯃꯇꯝꯅꯒ ꯑꯣꯏꯁꯤꯜꯂꯛꯂꯦ, ꯏꯆꯥꯁꯤꯡ ꯏꯁꯨꯁꯤꯡ ꯑꯁꯤꯅꯒ ꯄꯩꯁꯥ ꯅꯨꯡꯁꯥꯁꯤ ꯀꯌꯥ ꯄꯤꯅꯤꯡꯗꯕꯅꯦ꯫ ꯑꯩꯈꯣꯏꯅꯒ ꯑꯍꯜ ꯑꯣꯏꯁꯤꯜꯂꯛꯂꯕꯅꯤꯅ ꯆꯥꯕꯗ ꯆꯤꯜꯍꯥꯎ ꯊꯤꯕꯅꯦ꯫ ꯄꯩꯁꯥ ꯈꯖꯤꯛꯇꯪ ꯀꯥꯟꯅꯔꯕꯗꯤ ꯈꯟꯗꯨꯅ ꯊꯕꯛ ꯑꯗꯨ ꯄꯥꯡꯊꯣꯛꯈꯤꯕꯅꯤ꯫ ꯀꯨꯏꯔꯕ ꯃꯇꯝꯒꯤ ꯋꯥꯔꯤ ꯑꯣꯏꯕꯅꯤꯅ ꯑꯩꯈꯣꯏꯅ ꯀꯔꯤꯁꯨ ꯇꯧꯔꯔꯣꯏꯗ꯭ꯔꯥ, ꯃꯍꯨꯝ ꯃꯌꯥꯏ ꯆꯝꯂꯝꯂꯗ꯭ꯔꯥꯗꯅ ꯈꯜꯂꯨꯕꯅꯤ꯫ ꯑꯗꯨ ꯑꯣꯖꯥ, ꯀꯔꯝꯍꯥꯏꯅ ꯇꯧꯔꯒ ꯑꯩꯈꯣꯏꯒꯤ ꯑꯋꯥꯕꯁꯤ ꯀꯣꯛꯀꯅꯤ ꯍꯥꯏꯕꯗꯨ ꯑꯣꯖꯥꯅ ꯑꯃꯨꯛꯀ ꯇꯥꯛꯄꯤꯌꯨꯅꯦ." "ꯅꯈꯣꯏ ꯑꯍꯨꯝꯃꯛꯇ ꯑꯩꯅ ꯍꯥꯏꯒꯗꯕꯁꯤꯗꯤ ꯅꯈꯣꯏꯕꯨ ꯀꯟꯕ ꯌꯥꯕ ꯎꯄꯥꯏ ꯑꯃꯠꯇ ꯂꯩꯇ꯭ꯔꯦ꯫ ꯑꯃꯈꯛꯇꯪꯗꯤ ꯂꯩ." ꯑꯗꯨꯝꯅ ꯃꯪꯂꯦꯝꯖꯥꯎꯅ ꯑꯃꯈꯛꯇꯪꯗꯤ ꯂꯩ ꯍꯥꯏꯔꯛꯄ ꯑꯗꯨꯗ ꯅꯣꯡꯗ꯭ꯔꯦꯟ, ꯃꯤꯠꯂꯥꯎ ꯑꯃꯗꯤ ꯂꯤꯂꯥꯕꯥꯕꯨ ꯃꯈꯣꯏ ꯑꯍꯨꯝꯅ "ꯀꯔꯤꯅꯣ ꯑꯣꯖꯥ, ꯀꯔꯤꯅꯣ ꯑꯣꯖꯥ?" ꯍꯥꯏꯗꯨꯅ ꯍꯪꯉꯤ꯫ ꯃꯇꯝ ꯑꯗꯨꯗ ꯃꯪꯂꯦꯝꯖꯥꯎꯅ "ꯅꯈꯣꯏꯅ ꯌꯣꯟꯊꯣꯛꯈ꯭ꯔꯕ ꯈꯣꯡꯅꯥꯡ ꯑꯗꯨꯒꯤ ꯃꯆꯦꯠꯁꯤꯡ ꯑꯗꯨ ꯑꯃꯨꯛ ꯍꯟꯅ ꯂꯧꯁꯤꯜꯂꯕ ꯃꯇꯨꯡꯗ ꯈꯣꯡꯅꯥꯡ ꯑꯗꯨꯗ ꯑꯃꯨꯛ ꯅꯞꯁꯤꯟꯒꯗꯕꯅꯤ꯫ ꯍꯥꯏꯕꯗꯤ ꯈꯣꯡꯅꯥꯡ ꯑꯗꯨꯒꯤ ꯃꯈꯣꯡꯗ ꯀꯠꯀꯗꯕꯅꯤ꯫ ꯃꯗꯨꯝꯅ ꯇꯧꯗꯕ ꯇꯥꯔꯒꯗꯤ ꯃꯆꯦꯠ ꯑꯗꯨꯒꯤ ꯃꯃꯜ ꯅꯈꯣꯏꯒꯤ ꯊꯋꯥꯏ ꯑꯣꯏꯅ ꯂꯧꯈ꯭ꯔꯒꯅꯤ꯫ ꯑꯗꯨꯒ ꯅꯈꯣꯏꯒꯤ ꯊꯋꯥꯏ ꯑꯁꯤ ꯈꯣꯡꯅꯥꯡ ꯑꯗꯨꯗ ꯌꯥꯔꯦꯛꯇꯨꯅ ꯂꯩꯔꯤꯕ, ꯀꯥꯏꯗꯣꯡꯗꯨꯅ ꯁꯥꯊꯨꯞꯇꯨꯅ ꯇꯥꯡꯖꯗꯨꯅ ꯂꯩꯔꯤꯕ ꯈꯣꯏꯗꯨꯝꯒꯤ ꯊꯋꯥꯏ ꯃꯤꯔꯦꯜ ꯑꯗꯨ ꯑꯇꯩ ꯊꯋꯥꯏ ꯃꯤꯔꯦꯜ ꯇꯤꯟꯃꯨ ꯂꯥꯏꯃꯨꯁꯤꯡꯅ ꯅꯈꯣꯏꯕꯨ ꯁꯣꯏꯗꯅꯃꯛꯀꯤ ꯂꯣꯏꯁꯤꯟꯈ꯭ꯔꯒꯅꯤ꯫ ꯃꯔꯝ ꯑꯗꯨꯅ ꯈꯣꯡꯅꯥꯡꯒꯤ ꯃꯆꯦꯠ ꯑꯗꯨ ꯃꯈꯣꯏꯒꯤ ꯈꯣꯡꯅꯥꯡ ꯑꯗꯨꯒꯤ ꯃꯈꯣꯡꯗ ꯅꯈꯣꯏꯅ ꯀꯠꯊꯣꯛꯂꯕꯗꯤ ꯅꯈꯣꯏꯒꯤ ꯄꯨꯟꯁꯤ ꯐꯥꯎꯕꯗꯤ ꯍꯤꯡꯕ ꯌꯥꯏ." ꯃꯪꯂꯦꯝꯖꯥꯎꯒꯤ ꯋꯥꯐꯝ ꯑꯗꯨꯗ ꯃꯈꯣꯏ ꯃꯃꯥꯟꯅꯕ ꯑꯍꯨꯝꯗꯤ ꯃꯀꯣꯛꯇ ꯃꯈꯨꯠ ꯍꯥꯞꯂꯤ꯫ ꯃꯈꯣꯏꯅ ꯈꯣꯡꯅꯥꯡ ꯃꯆꯦꯠꯁꯤꯡ ꯑꯗꯨꯕꯨ ꯄꯤꯈꯤꯕ ꯑꯉꯥꯡꯁꯤꯡ ꯑꯗꯣ ꯃꯈꯣꯏꯅ ꯃꯁꯛ ꯈꯪꯕ ꯅꯠꯇꯦ꯫ ꯑꯗꯨꯒꯤꯁꯨ ꯃꯊꯛꯇ ꯈꯣꯡꯅꯥꯡ ꯑꯗꯨꯒꯤ ꯃꯀꯨ ꯑꯗꯨꯅ ꯀꯔꯤꯗ ꯁꯤꯖꯤꯟꯅꯒꯗꯕꯅꯣ ꯍꯥꯏꯕ ꯐꯥꯎꯕ ꯃꯈꯣꯏ ꯀꯔꯤꯃꯠꯇ ꯈꯪꯍꯧꯗ꯭ꯔꯕꯅꯤ꯫ ꯀꯗꯥꯏꯗꯒꯤ ꯂꯥꯛꯄꯅꯣ, ꯀꯅꯥꯒꯤ ꯃꯆꯥꯅꯣ, ꯃꯤꯡꯅ ꯀꯔꯤ ꯀꯧꯏ ꯍꯥꯏꯕ ꯐꯥꯎꯕ ꯈꯪꯍꯧꯗꯅ ꯃꯈꯣꯏꯅ ꯊꯕꯛ ꯑꯗꯨ ꯇꯧꯈꯤꯕꯅꯤ꯫ ꯀꯝꯗꯧꯅ ꯈꯣꯡꯅꯥꯡꯒꯤ ꯃꯆꯦꯠꯁꯤꯡ ꯑꯗꯨꯕꯨ ꯊꯤꯔꯨꯒꯗꯧꯔꯤꯕꯅꯣ ꯍꯥꯏꯗꯨꯅ ꯃꯈꯣꯏꯁꯤꯡ ꯑꯗꯣ ꯃꯊꯥ ꯌꯥꯝꯅ ꯁꯥꯔꯤ꯫ ꯃꯇꯝ ꯑꯗꯨꯗ ꯃꯪꯂꯦꯝꯖꯥꯎꯅ "ꯐꯔꯦ, ꯅꯈꯣꯏꯅ ꯄꯤꯈꯤꯕ ꯈꯣꯡꯅꯥꯡ ꯃꯆꯦꯠꯁꯤꯡ ꯑꯗꯨ ꯀꯗꯥꯏꯗ ꯂꯩꯕꯒꯦ ꯍꯥꯏꯕꯗꯣ ꯑꯩ ꯅꯈꯣꯏꯒꯤ ꯅꯃꯤꯠꯇ ꯎꯍꯜꯂꯒꯦ꯫ ꯑꯗꯨꯒ ꯇꯧꯒꯗꯕꯗꯤ ꯈꯣꯡꯅꯥꯡꯒꯤ ꯃꯆꯦꯠ ꯑꯗꯨ ꯅꯈꯣꯏꯅ ꯂꯧꯕ ꯆꯠꯄ ꯃꯇꯝꯗ ꯅꯈꯣꯏ ꯂꯤꯡꯖꯦꯜ ꯃꯥꯟꯅꯒꯗꯕꯅꯤ꯫ ꯂꯤꯡꯖꯦꯜ ꯃꯥꯟꯅꯔꯕꯗꯤ ꯁꯣꯏꯗꯅꯃꯛꯀꯤ ꯐꯪꯒꯅꯤ." ꯃꯗꯨꯗ ꯃꯪꯂꯦꯝꯖꯥꯎꯅ ꯑꯗꯨꯗ ꯍꯥꯏꯔꯒ ꯇꯨꯃꯤꯟꯅ ꯂꯩꯈꯤꯕꯗꯨꯗ ꯅꯣꯡꯗ꯭ꯔꯦꯟꯅ "ꯀꯩꯗꯧꯔꯕ ꯑꯣꯖꯥ ꯃꯥꯏꯕ? ꯑꯗꯨꯗ ꯀꯩꯗꯧꯔꯕ?" ꯃꯪꯂꯦꯝꯖꯥꯎꯅ "ꯅꯈꯣꯏꯅ ꯇꯧꯒꯗꯧꯔꯤꯕꯁꯤꯕꯨ ꯀꯔꯤꯅꯣ ꯈꯪꯗ꯭ꯔꯦꯅꯦ꯫ ꯉꯁꯤꯒꯤ ꯅꯨꯃꯤꯠꯇ ꯅꯈꯣꯏꯅ ꯈꯣꯡꯅꯥꯡ ꯃꯆꯦꯠꯁꯤꯡ ꯑꯗꯨ ꯂꯧꯍꯧꯗꯕ ꯇꯥꯔꯒꯗꯤ ꯅꯣꯏ ꯉꯁꯤꯒꯤ ꯑꯍꯤꯡ ꯑꯁꯤꯗꯁꯨ ꯌꯥꯝꯅ ꯇꯝꯊꯤꯕ ꯃꯤ ꯑꯃꯒꯤ ꯁꯛꯇꯝ ꯑꯣꯜꯂꯛꯀꯗꯧꯔꯤꯕꯅꯤ꯫ ꯁꯥꯍꯤꯡ ꯉꯥꯍꯤꯡ ꯆꯥꯕ ꯃꯤ ꯑꯃꯒꯤ ꯁꯛꯇꯝ ꯑꯣꯜꯂꯛꯂꯒ ꯃꯤꯁꯤꯡꯗ ꯅꯈꯣꯏꯅ ꯀꯤꯍꯟ ꯈꯪꯍꯟꯕꯗ ꯅꯠꯇꯅ ꯊꯋꯥꯏ ꯐꯥꯎꯕ ꯂꯧꯒꯗꯧꯔꯤꯕꯅꯤ꯫ ꯈꯪꯗ꯭ꯔꯦ, ꯀꯔꯤ ꯇꯧꯒꯗꯧꯔꯤꯕꯅꯣ? ꯅꯈꯣꯏꯕꯨ ꯉꯁꯤꯒꯤ ꯅꯨꯃꯤꯠꯇ ꯂꯧꯔꯨꯕ ꯉꯝꯒꯗ꯭ꯔꯣ?" ꯂꯤꯂꯥꯕꯥꯕꯨ, ꯃꯤꯠꯂꯥꯎ ꯑꯃꯗꯤ ꯅꯣꯡꯗ꯭ꯔꯦꯟ ꯃꯈꯣꯏ ꯑꯍꯨꯝꯗꯣ ꯇꯨꯃꯤꯟꯅ ꯉꯥꯏꯍꯥꯛ ꯂꯩ꯫ ꯂꯥꯏꯕꯛ ꯌꯦꯡꯖꯒꯦ ꯍꯥꯏꯔꯛꯄꯗꯒꯤꯗꯤ "ꯐꯔꯦ, ꯑꯗꯨꯗꯤ ꯅꯈꯣꯏꯒꯤ ꯅꯃꯤꯠꯇ ꯈꯣꯡꯅꯥꯡꯒꯤ ꯃꯆꯦꯠꯁꯤꯡ ꯑꯗꯨꯅ ꯂꯩꯔꯤꯕꯗꯣ ꯀꯗꯥꯏꯗꯅꯣ ꯍꯥꯏꯕꯗꯨ ꯎꯍꯜꯂꯒꯦ." ꯑꯁꯨꯝꯅ ꯃꯪꯂꯦꯝꯖꯥꯎꯅ ꯃꯈꯣꯏ ꯃꯃꯥꯟꯅꯕ ꯑꯍꯨꯝ ꯑꯗꯨꯗ ꯂꯩꯋꯥ ꯃꯟꯇ꯭ꯔ ꯀꯌꯥ ꯁꯣꯟꯗꯨꯅ ꯃꯈꯣꯏꯒꯤ ꯃꯁꯥꯗ ꯏꯁꯤꯡ ꯈꯤꯛꯇꯣꯛꯂꯤ꯫ ꯑꯗꯨꯒ ꯂꯥꯏꯒꯤ ꯑꯣꯏꯕ ꯊꯧꯔꯝ ꯈꯔ ꯇꯧꯔꯕ ꯃꯇꯨꯡꯗ ꯄꯥꯛꯂꯕ ꯄꯨꯈꯝ ꯑꯃꯗ ꯂꯩꯋꯥ ꯃꯟꯇ꯭ꯔ ꯀꯌꯥ ꯁꯣꯟꯗꯨꯅ ꯏꯁꯤꯡ ꯈꯔ ꯍꯩꯗꯣꯛꯂꯤ꯫
ꯑꯗꯨꯝꯅ ꯇꯧꯔꯕ ꯃꯇꯨꯡꯗ ꯄꯨꯈꯝ ꯑꯗꯨꯗ ꯃꯈꯣꯏ ꯑꯍꯨꯝꯅ ꯌꯦꯡꯊꯍꯜꯂꯤ꯫ ꯑꯗꯨꯝꯅ ꯌꯦꯡꯊꯔꯨꯕꯗꯨꯗ ꯃꯈꯣꯏ ꯑꯍꯨꯝꯅ ꯈꯣꯡꯅꯥꯡ ꯑꯗꯨꯅ ꯂꯩꯔꯤꯕ ꯍꯥꯏꯕꯗꯤ ꯈꯣꯡꯅꯥꯡꯒꯤ ꯃꯆꯦꯠ ꯑꯗꯨꯅ ꯂꯩꯔꯤꯕ ꯖꯒꯥ ꯑꯗꯣ ꯈꯪꯕ ꯉꯝꯂꯤ꯫ ꯑꯗꯨꯕꯨ ꯖꯒꯥ ꯑꯗꯨ ꯈꯪꯖꯔꯕꯁꯨ ꯖꯒꯥ ꯑꯗꯨ ꯌꯧꯅꯅꯕ ꯆꯠꯀꯗꯕ ꯂꯝꯕꯤꯗꯤ ꯃꯈꯣꯏꯅ ꯈꯪꯂꯝꯗꯦ꯫ ꯍꯧꯖꯤꯛ ꯈꯣꯡꯅꯥꯡ ꯑꯗꯨꯒꯤ ꯃꯆꯦꯠꯁꯤꯡ ꯑꯗꯨꯅ ꯂꯩꯔꯤꯕꯗꯨ ꯆꯥꯎꯔꯕ ꯆꯤꯡꯖꯥꯎ ꯑꯃꯒꯤ ꯆꯤꯡꯈꯣꯡꯗ ꯂꯩꯕ ꯁꯪꯇꯞ ꯑꯃꯗꯅꯤ ꯍꯥꯏꯕꯁꯤ ꯃꯈꯣꯏ ꯑꯍꯨꯝꯅ ꯎꯔꯤ꯫ ꯑꯗꯨꯕꯨ ꯃꯐꯝ ꯑꯗꯨ ꯌꯧꯅꯅꯕ ꯆꯠꯀꯗꯕ ꯂꯝꯕꯤꯗꯤ ꯈꯪꯗ꯭ꯔꯕꯗ ꯅꯣꯡꯗ꯭ꯔꯦꯟꯅ ꯃꯪꯂꯦꯝꯖꯥꯎꯗ ꯍꯪꯂꯛꯏ, ꯑꯣꯖꯥ, ꯑꯩꯈꯣꯏꯅ ꯎꯔꯤꯕ ꯃꯐꯝ ꯑꯁꯤꯗꯤ ꯑꯩꯈꯣꯏꯅꯁꯨ ꯈꯪꯕ ꯖꯒꯥ ꯅꯠꯇꯦ꯫ ꯑꯩꯈꯣꯏꯅ ꯎꯔꯕ ꯀꯥꯟꯈꯛꯇꯗ ꯑꯁꯤꯗ ꯂꯩꯔꯦ ꯍꯥꯏꯕꯗꯨ ꯈꯪꯕꯒꯤ ꯋꯥꯅꯤ, ꯑꯗꯨꯒ ꯃꯐꯝ ꯑꯁꯤ ꯀꯝꯗꯧꯅ ꯆꯠꯀꯅꯤ ꯍꯥꯏꯕꯗꯨꯁꯨ ꯑꯩꯈꯣꯏꯅ ꯈꯪꯕ ꯅꯠꯇꯦ꯫ ꯀꯔꯤ ꯃꯔꯝꯒꯤꯗꯃꯛꯇ ꯄꯣꯠ ꯑꯁꯤ ꯃꯈꯣꯏꯅ ꯗꯔꯀꯥꯔ ꯑꯣꯏꯔꯤꯕꯅꯣ? ꯋꯥꯐꯝ ꯑꯗꯨꯗ ꯃꯪꯂꯦꯝꯖꯥꯎꯅ ꯅꯣꯡꯖꯦꯟꯗ ꯑꯣꯟꯁꯤꯟꯗꯨꯅ ꯍꯥꯏꯔꯛꯏ, ꯈꯣꯡꯅꯥꯡ ꯑꯗꯨꯒꯤ ꯃꯔꯝꯗ ꯍꯥꯟꯅꯅ ꯃꯁꯛ ꯈꯪꯕ ꯃꯤꯑꯣꯏ ꯑꯃꯅ ꯊꯕꯛ ꯑꯁꯦ ꯇꯧꯍꯜꯂꯛꯂꯤꯕꯅꯤ, ꯑꯗꯨꯒ ꯑꯃꯅ ꯈꯣꯡꯅꯥꯡꯒꯤ ꯃꯆꯦꯠꯁꯤꯡ ꯑꯗꯨꯅ ꯈꯣꯡꯅꯥꯡ ꯑꯗꯨꯗ ꯐꯨꯝꯖꯤꯟꯈ꯭ꯔꯕ ꯈꯣꯏꯗꯨꯝꯒꯤ ꯊꯋꯥꯏ ꯃꯤꯔꯦꯜ ꯑꯃꯗꯤ ꯃꯍꯥꯛꯀ ꯂꯣꯏꯅꯈꯤꯕ ꯆꯤꯡꯎ ꯂꯥꯏꯁꯤꯡꯕꯨ ꯃꯍꯥꯛꯅ ꯈꯨꯠꯂꯥꯏ ꯑꯣꯏꯅ ꯁꯤꯖꯤꯟꯅꯔꯛꯀꯗꯧꯔꯤ꯫ ꯑꯗꯨꯒ ꯋꯥꯐꯝ ꯑꯃꯅ ꯇꯧꯒꯗꯧꯔꯤꯕ ꯊꯕꯛ ꯑꯁꯤ ꯑꯩꯈꯣꯏꯒꯤ ꯂꯩꯀꯥꯏ ꯈꯨꯜ ꯑꯁꯤꯗ ꯑꯣꯠꯄ ꯅꯩꯕꯒꯤ ꯊꯕꯛꯅꯤ ꯃꯍꯥꯛꯅ ꯇꯧꯔꯛꯀꯗꯧꯔꯤꯕꯁꯤ꯫ ꯊꯕꯛ ꯑꯁꯤ ꯇꯧꯔꯛꯄ ꯃꯇꯝꯗ ꯂꯩꯀꯥꯏ ꯑꯁꯤꯅ ꯍꯣꯏ ꯂꯥꯎꯗꯨꯅ ꯋꯥꯔꯕ ꯃꯇꯝ ꯈꯛꯇꯗ ꯃꯤꯑꯣꯏ ꯑꯗꯨꯅ ꯅꯨꯡꯉꯥꯏꯕ ꯐꯪꯒꯗꯧꯔꯤꯕꯅꯤ꯫ ꯑꯃꯔꯣꯝꯗ ꯅꯈꯣꯏꯅ ꯇꯧꯔꯨꯔꯤꯕ ꯊꯕꯛ ꯑꯁꯤ ꯌꯥꯝꯅ ꯐꯠꯇꯕ ꯊꯕꯛ ꯑꯃꯅꯤ, ꯂꯩꯀꯥꯏ ꯑꯁꯤ ꯋꯥꯔꯅꯕ꯫ ꯑꯗꯨꯕꯨ ꯋꯥꯐꯝ ꯑꯁꯤ ꯂꯩꯀꯥꯏꯒꯤ ꯃꯤꯌꯥꯝꯅ ꯈꯪꯅꯔꯛꯂꯕꯗꯤ ꯅꯈꯣꯏꯁꯨ ꯑꯐꯕꯗꯤ ꯑꯣꯏꯔꯔꯣꯏ꯫ ꯑꯗꯨꯅ ꯎꯄꯥꯏ ꯑꯃ ꯅꯠꯇ꯭ꯔꯒ ꯎꯄꯥꯏ ꯑꯃ ꯇꯧꯗꯨꯅ ꯍꯥꯏꯔꯤꯕ ꯅꯈꯣꯏꯅ ꯄꯤꯊꯣꯛꯈ꯭ꯔꯕ ꯈꯣꯡꯅꯥꯡꯒꯤ ꯃꯆꯦꯠꯁꯤꯡ ꯑꯗꯨ ꯂꯧꯔꯨꯕ ꯇꯥꯕꯅꯤ꯫ ꯃꯗꯨ ꯉꯝꯗꯕ ꯊꯣꯛꯂꯕꯗꯤ ꯅꯈꯣꯏ ꯑꯋꯥꯐꯝꯗ ꯇꯥꯒꯅꯤ ꯍꯩ꯫ ꯋꯥꯐꯝ ꯑꯗꯨ ꯇꯥꯕꯗ ꯅꯣꯡꯗ꯭ꯔꯦꯟ, ꯃꯤꯠꯂꯥꯎ ꯑꯃꯗꯤ ꯂꯕꯥꯕꯨ ꯃꯈꯣꯏ ꯑꯍꯨꯝꯗꯣ ꯃꯊꯥ ꯌꯥꯝꯅ ꯁꯥꯔꯤ꯫ ꯀꯔꯤ ꯀꯔꯝ ꯇꯧꯔꯒ ꯃꯐꯝ ꯑꯗꯨ ꯌꯧꯅꯅꯕ ꯆꯠꯀꯅꯤ ꯍꯥꯏꯕꯁꯨ ꯈꯪꯗꯒꯨꯝ ꯀꯩꯗꯧꯁꯤꯒꯦ ꯍꯥꯏꯗꯨꯅ ꯃꯈꯣꯏꯗꯣ ꯋꯥ ꯇꯥꯅꯔꯤ꯫ ꯃꯇꯝ ꯑꯗꯨꯗ ꯃꯪꯂꯦꯝꯖꯥꯎꯅ ꯍꯅꯨ ꯊꯪꯗꯨꯗ ꯀꯩꯗꯧꯕꯒꯤꯅꯣꯕ ꯅꯈꯣꯏꯅ ꯑꯗꯨꯒꯨꯝꯂꯕ ꯊꯕꯛ ꯑꯗꯨ ꯇꯧꯔꯨꯔꯤꯗꯨꯕꯣ? ꯊꯕꯛ ꯑꯗꯨ ꯇꯧꯔꯝꯗꯥꯏꯗ ꯍꯥꯟꯅ ꯃꯨꯟꯅ ꯈꯟꯊꯍꯧꯕꯅ ꯐꯠꯇꯕ꯭ꯔꯣ? ꯐꯔꯦ, ꯂꯝꯕꯤ ꯑꯗꯨꯁꯨ ꯑꯩꯅ ꯇꯥꯛꯂꯒꯦ, ꯃꯐꯝ ꯑꯗꯨꯁꯨ ꯑꯩꯅ ꯇꯥꯛꯂꯒꯦ꯫ ꯅꯈꯣꯏꯗꯁꯨ ꯎꯍꯜꯂꯕꯅꯤꯅ ꯈꯔ ꯃꯈꯩꯗꯤ ꯐꯔꯒꯅꯤ ꯈꯜꯂꯤ꯫ ꯑꯗꯨꯒ ꯋꯥꯐꯝ ꯑꯃꯅ ꯅꯈꯣꯏꯅ ꯃꯐꯝ ꯑꯗꯨꯗ ꯌꯧꯔꯕ ꯃꯇꯨꯡꯗ ꯈꯣꯡꯅꯥꯡꯒꯤ ꯃꯆꯦꯠꯁꯤꯡ ꯑꯗꯨ ꯄꯨꯗꯨꯅ ꯂꯥꯛꯄꯗꯤ ꯌꯥꯔꯣꯏ, ꯑꯗꯨꯒ ꯉꯁꯤꯒꯤ ꯅꯨꯃꯤꯠ ꯑꯁꯤꯗ ꯆꯠꯀꯗꯕꯅꯤ꯫ ꯉꯁꯤꯒꯤ ꯑꯍꯤꯡ ꯌꯧꯗ꯭ꯔꯤꯉꯩ ꯃꯅꯨꯡꯗ ꯅꯈꯣꯏꯅ ꯄꯣꯠꯂꯝ ꯆꯩꯔꯝꯁꯤꯡ ꯑꯗꯨ ꯈꯣꯡꯅꯥꯡꯒꯤ ꯃꯆꯦꯠꯁꯤꯡ ꯑꯗꯨ ꯂꯧꯔꯒꯗꯕꯅꯤꯀꯣ꯫ ꯑꯗꯨꯒ ꯅꯈꯣꯏ ꯉꯁꯤꯒꯤ ꯅꯨꯃꯤꯠ ꯑꯁꯤꯗ ꯅꯊ꯭ꯋꯥꯏ ꯐꯥꯎꯕ ꯃꯥꯡꯕ ꯌꯥꯔꯤꯕꯅꯤ꯫ ꯐꯔꯦ, ꯑꯗꯨꯕꯨ ꯂꯥꯏꯕꯛ ꯌꯦꯡꯂꯁꯤ꯫ ꯑꯗꯨꯕꯨ ꯅꯈꯣꯏꯅ ꯅꯊ꯭ꯋꯥꯏ ꯃꯥꯡꯖꯈ꯭ꯔꯕꯁꯨ ꯑꯊꯤꯕ ꯃꯤꯡꯆꯠꯇꯤ ꯐꯪꯂꯔꯣꯏ꯫ ꯅꯈꯣꯏꯒꯤ ꯁꯨꯃꯥꯏꯅ ꯇꯧꯗꯅ ꯂꯩꯀꯥꯏ ꯑꯁꯤꯒꯤ ꯃꯥꯡꯅꯅꯕ ꯁꯤꯜꯂꯝꯃꯤ ꯍꯥꯏꯕꯗꯨꯃꯗꯤ ꯀꯣꯛꯈ꯭ꯔꯒꯗꯕꯅꯤ꯫ ꯐꯔꯦ ꯐꯔꯦ, ꯆꯠꯂꯣ, ꯂꯝꯕꯤ ꯑꯗꯨ ꯑꯩ ꯇꯥꯛꯂꯒꯦꯁꯦ꯫ ꯑꯁꯨꯝꯅ ꯃꯪꯂꯦꯝꯖꯥꯎꯅ ꯃꯈꯣꯏ ꯑꯍꯨꯝ ꯑꯗꯨꯗ ꯂꯝꯕꯤ ꯇꯥꯛꯂꯦ꯫ ꯃꯈꯣꯏꯅ ꯂꯝꯕꯤ ꯑꯗꯣ ꯈꯪꯈꯤꯕꯗꯒꯤꯗꯤ ꯃꯈꯣꯏ ꯑꯍꯨꯝꯗꯣ ꯌꯥꯝꯅ ꯊꯨꯅ ꯈꯣꯡꯅꯥꯡꯒꯤ ꯃꯆꯦꯠꯁꯤꯡ ꯑꯗꯨꯅ ꯂꯩꯈꯤꯕ ꯖꯒꯥ ꯑꯗꯨꯗ ꯂꯥꯛꯂꯤ꯫ ꯑꯁꯨꯝ ꯂꯥꯛꯄꯅ ꯃꯈꯣꯏ ꯅꯨꯃꯤꯗꯥꯡ ꯋꯥꯏꯔꯝꯒꯤ ꯃꯇꯝ ꯑꯗꯨꯋꯥꯏ ꯑꯗꯨꯗ ꯆꯥꯎꯔꯕ ꯆꯤꯡꯖꯥꯎ ꯑꯗꯨꯒꯤ ꯆꯤꯡꯈꯣꯡꯗ ꯂꯩꯕ ꯈꯥꯡꯄꯣꯛꯁꯪ ꯑꯗꯨꯒꯤ ꯃꯅꯥꯛ ꯌꯧꯁꯤꯜꯂꯛꯂꯤ꯫ ꯈꯥꯡꯄꯣꯛꯁꯪ ꯑꯗꯨ ꯍꯦꯛ ꯎꯕꯒ ꯃꯈꯣꯏ ꯑꯍꯨꯝꯅ ꯁꯣꯏꯗꯅ ꯑꯩꯈꯣꯏꯅ ꯃꯤꯠꯇ ꯎꯈꯤꯕꯗꯣ ꯑꯁꯤꯗ ꯂꯩꯔꯦ ꯍꯥꯏꯗꯨꯅ ꯃꯈꯣꯏ ꯄꯔꯞ ꯄꯔꯞ ꯆꯦꯟꯁꯤꯜꯂꯛꯂꯤ꯫ ꯑꯁꯨꯝꯅ ꯆꯦꯟꯁꯤꯜꯂꯛꯂꯕ ꯃꯇꯨꯡꯗ ꯍꯧꯖꯤꯛ ꯅꯣꯡꯗ꯭ꯔꯦꯟꯅ ꯌꯨꯝ ꯑꯗꯨꯒꯤ ꯃꯅꯨꯡꯗ ꯆꯪꯁꯤꯟꯗꯨꯅ ꯀꯣꯏꯂꯩ ꯂꯩꯗꯨꯅ ꯀꯅꯥ ꯀꯅꯥ ꯂꯩꯕꯒꯦ ꯍꯥꯏꯗꯨꯅ ꯌꯦꯡꯉꯤ꯫ ꯑꯗꯨꯕꯨ ꯀꯅꯥꯁꯨ ꯂꯩꯔꯝꯗꯕ ꯑꯗꯨꯗ ꯃꯤꯠꯂꯥꯎꯗ ꯀꯅꯥꯁꯨ ꯂꯩꯇꯦꯅꯦ ꯍꯥꯏꯗꯨꯅ ꯄꯥꯎ ꯄꯤꯈꯤ꯫ ꯑꯀꯣꯏꯕꯗ ꯀꯅꯥ ꯀꯅꯥ ꯂꯩ ꯍꯥꯏꯗꯨꯅ ꯀꯣꯏꯊꯤ ꯊꯤꯔꯤ, ꯑꯗꯨꯒ ꯃꯈꯣꯏꯒꯤ ꯈꯣꯡꯅꯥꯡ ꯃꯆꯦꯠ ꯑꯗꯨꯁꯨ ꯀꯣꯏꯊꯤ ꯊꯤꯔꯛꯂꯤ꯫ ꯑꯗꯨꯝꯅ ꯀꯣꯏꯊꯤ ꯊꯤꯔꯤꯉꯩ ꯃꯇꯝ ꯑꯗꯨꯗ ꯅꯤꯄꯥ ꯑꯃ ꯀꯔꯤ ꯀꯔꯤꯅꯣ ꯄꯣꯠꯂꯝ ꯆꯩꯔꯝ ꯈꯔ ꯄꯥꯏꯔꯒ ꯈꯥꯡꯄꯣꯛꯁꯪ ꯑꯗꯨ ꯇꯝꯅ ꯂꯥꯛꯂꯤꯕꯗꯨ ꯂꯤꯂꯕꯥꯕꯨꯅ ꯎꯕꯗꯒꯤ ꯃꯤꯠꯂꯥꯎ ꯑꯃꯗꯤ ꯅꯣꯡꯗ꯭ꯔꯦꯟꯅ ꯂꯩꯔꯤꯕ ꯑꯗꯨꯗ ꯆꯦꯟꯁꯤꯜꯂꯛꯂꯤ꯫ ꯑꯗꯨꯗꯨꯒ ꯍꯩ ꯍꯣꯏ, ꯑꯁꯤꯗ ꯅꯤꯄꯥ ꯅꯍꯥ ꯑꯃ ꯂꯥꯛꯍꯧꯔꯤꯕꯗꯨ ꯃꯗꯨ ꯌꯨꯝꯁꯤꯒꯤ ꯃꯄꯨ ꯁꯣꯏꯗꯅ ꯑꯣꯏꯔꯝꯒꯅꯤ꯫ ꯂꯧꯁꯤ, ꯁ꯭ꯋꯥꯏꯗ ꯂꯨꯝꯁꯤ꯫ ꯑꯁꯨꯝꯅ ꯍꯥꯏꯅꯔꯒ ꯃꯈꯣꯏ ꯂꯩꯔꯤꯕ ꯁꯪꯇꯞ ꯃꯆꯥ ꯑꯗꯨꯒꯤ ꯅꯥꯀꯟꯗ ꯈꯔ ꯁꯣꯡꯂꯒ ꯂꯩꯔꯤꯕ ꯖꯒꯥ ꯑꯗꯨꯗ ꯂꯨꯝꯂꯒ ꯂꯩꯔꯤ꯫
jaga aduda makhoina lumlaga leiringai matam aduda parap nipa ado laklaga sang adugi manungda changsankhre madugi matung mahana pulakliba pulam chiram sing ado mafam chana thamkhre adumna mahana pulam chiram sing ado mafam chana thamkhra matungta yum masida kanagumba miyoi khara chunglak zatla haiduna chingnaba horaklei masidagidi mahana akoibaduda koilei leiduna jengi asomna koilei leiduna jengnambadagi mapalda parap thoroklaga akoibaduda jengnakpadadi haujik lila babu milau amadi nongdren makhoi ahumna loliba jaga aduda miyoi khara lumlaga leire haibasi khangbadagi nipa aduna ai kanano aduda lumlaga leiribado yama thuna mafam mase tholau natrabadi nakhoi sodramaki khudong thiba thoklagani mafam maswai se namidang waram mochilaklabadi sa kaina pik thalibani aduga maromda ayase sa nga koktu pusung ngamlibani adom na hairakpa aduda makhoi mamanaba ahum ado kireduna tama tholai ahal ngakta orambaduda nipa aduna kariyoni khura hoi ma makhoi mafam masida kari tobiramino somgisina khura lila babu natabra aduga somgisina khura milaw aduga masina khura nongdren natabrane akhoi leikai dagi mi mankhada asomna nipa aduna hairakpaduda lila babu mitlaw amadi nongdren makhoi ahumti pungak hengai nongdrena ibungo nangbu kanano ne aikhoi bu kamdona masak khanglibano wafam maduda miyo yaduna kaidobagi khangoi doribano aigi yaana maru werba posak ama nakhoi ahumna aingonda pibi rakhibani maram adunani aina khangliba aduga maromda laikai ado aigi laikai adumna hairakpada nongjen jamna chingrana nangbu laikhidraba khoidungki macha nupa nodoi natabra adumna hairakpada nongjen gi wafam aduda miyo aduna noklaga mane ai khoidungki macha nupa nodoini ipa bungu nakhoi mayam changduna hatkibagi laman singnabagi damak ngasi su ai hinglibani adubu leikai adugi miyo yamatana aigi mateng pangbirakloidra haidana khallubani adubu khura humna pangbibasi yama nungaijare amabu oire aina ngasi gi hingdagi thabuk ase pangthokpa hauragadabani wafam aduda milauna ngaikho ibungo nodoi wafam amatang haigi nangdi mahayasi kadaidagi tamkhibano aduga karigidama aikhoi bu ahing khudingi sangarak mi marak jiba ama orhallaga mi gi sahing pijaribano wafam aduda nodoi noklaga hai apangba hum aiwa haigibuna taw khongnang aduda leiriba thawai mirel singdo matam kuina phajan khibana makhoida na mahachuri haining haraudri adudo aina sawhannaba honaribani makoina karigumba soroklabadi nakhoi gi leikai khulado ufun taranai khaigadoribani aduga thabuk asigi matangda aina mathang asum hanglakpada kana amadana yakhidi mamai thangdana koyo humna yarakhibagi wani madugi matung nakoina phattaba thabuk ama taukhre matam sana aigi khongnangi machet ado piraklamlabadi phagadabani nakoina nongthi nomongba lai thopka matam aigi pabung khoidumna saphunggo matamda thabak ado pangthokkibana nakhoigi nasada tinchu laicuri maramaduna nakhoigi nasa manungda phattaba hingchai tamba ma changlaga leiri hairibe hingchai tamba se ayuk nungthilgi matamdana tumlaga leibani ahingi matamdana hagutlaga mathau toba adugumlaba hingchai tambani maramaduna ni nakhoibu ahing hagutlaga masajak thiba chatlibado karigumba hingchai tamba aduna ayuk nungthildasu hogatpa oramlabadi nakhoi ngaure haiduna mayamna phanagadoribani aduga nakhoi gi punsisu loikigadoribani khulladada mi mathang sagai duna halaklibadu nakhoi ahumnani haibase kana amatana khangjibani madu he kanglakpada nakhoi gi punsi loirabani phare nakhoi ahumna aigi wateng panglabanina nakhoi ahum su aina sodanmaki kanbiragani ngasi gi ahing ngasi da aina tawge khaliba thabugato tawraroi nakoi ahumge nasada changliba phatraba hingchabi gi magun cheliba hingchai tamba singado lokthok piragi aduga madu lokthok pibagi damak
नखोई अहुमना अईकी मतेंग पांगदबनी याम लुबा थबक अमा लेरी थबक अदु नखोइना पांगथोकलमलगा लोइरे वफम मदुदा लीलाबाबुना करी करम थबक नोइबुंग नोदोइ अइखोइना ngangmadaba waragadi अखोइ पांगगे अदुगा नंगना अइखोइदा लाइटिन खरा थाजल्लगा ना अइखोइना सुंगमोइदबा थबकता नंगा तौदबा यादि वनसललबदी ए अखोइदिने सिगेजु सिजजनु ngamdrabadi ngamdra वफम मदुदा हौजिक मखोइ अहुंगे मांगे लेबलिबा माइबा अदुना नोइना ngangmadaba थबकनि अइगी पाबुंग लैखिद्रबा मतुंगदा करी मरमगिनो हादुना सम थिगलखिबनि मतम मदुदा कोइ पाबुंग लैखिदबसै मांगलेम जाव थोन खिबा ngakतनि मरम मदुना महाकपु अइना माइथिबा पिनिंखिबनि लेकाइ कुलुदसु अइना ओटपा नैबा कया तौनिंखि ngadu karimata upai laikhire masi punamak nakhoigi oja maiba manglem jaw haibado leibagi manglem jaw na hek leiba makhaidi aina khuludu da karimata tawba ngamloidori aduga manglem jaw na laikhitraba matung da phawba aina karimata tawba ngamloidori masigi maramdi lekai khuludu da phattaba thabak tawpa timulai musing mathi phongba yadana ba haiduna nangi oja manglem jaw haiba aduna मखोइगी दमकता उसुक युंख्रै हारिबु उसुक अदु फुक्त्रिबो फावबदि अखोइना करिमता लेकाइ अदु तौबा ngamloidori मरम अदुना नखोइना उसुक अदु फुक्लुगदबनि उसुक अदुबु हेक फुक्ख्रबदि लेकाइ असिदा खुल्लसिदा अखोइना तौनिंगदा तौबा ngamgadoribani मरम अदुना यामा थुना नखोइना आमाइबा मंगलेम जाउगी मनाक्ता लेरिबा उसुक अदुबु फुक्लुरो अदुमना हाइरकपदा लीलाबाबु मिलाव अमदी नोंदन मुखोइ हुमदो ngakhtang wakhal khalli atuga hairi अइखोइदी यहल मतम ग ओइरे पांगल नगा पांगल जौसलक्तबनी मतौ करमना मागी मंगलेम जाव हाइबा अदुरा लोसल्लिबा पोसक अदुबु थिबा ngamgadoribano माना करिगुम्बा महाना चेक्चिन थमलिबा पोसक अदु अइखोइना थिबा लाक्लिबनी थिरिबनी हाइदुनगा तौबदा थेंगनरबदी माना कोइबु अफबदी खकपिररोइ माक्सु थवाइ सत्पा ngamलिबा माइबनी करिगुम्बा खरदी सोदनमकि तौरकनी अदम ना वफमसिंग अदो अमना अमगा पहाइदा हाइनरबदा सोमदना अमाइबा नोदोइना फारे अमाबु ओइरे उसुक अदो फुक्तबदी सुंया यारोइ अदुना नखोइना ngasiga ahingase चटकदबनी नखोइगी नसादा ख्वाइदिगा पांगल कल्लबा तमथिरबा सागे सक्तम ममा नखोइदा इना पिरगनी हारिबा सागे सक्तम सिंग अदो ओलबा मतुंगता नखोइ अहुम मानदुना अमाइबा मंगलेम जाउगी मनाक्तमना चेनगदबनी अदुगा मंगलेम जाउबु इमुंगदगी कौथोक्तुना लोइसिल्लमनबा मतुंगदा उसुक अदो फुक्कदबनी उसुक अदुना लेरिबदि मंगलेम जाउना लेरिबा फम अदुदगी हाइबदि युम अदुदगी फुट मरी मंगा चथोक्लगा मखोइगी युमगी मखा थंगबा दारिदगी फुट खरा हंदोक्लगा तौरगा येंगो आदमना तौरबदि उसुकतो सोदनमकि थेंगगनी उसुकदो आइगी नाक्ता पोरो आइना लेवातमा तौरबदि सोदनमकि फगदोरिबनी आदमना हाइरकपा अदुदा मखोइ ममनबा अहुम अदुसु फारे उसुकतो अइखोइ फुंगनबा होनरुरगे अदुगा अइखोइदा ngamannabadusु nahangna sillo adumna hairакпада nodoido noklaga phare ahingi matam oiraktu phawadi nakhoi ahum ahi asida ahing rektu leithoklo horan ahing hek oirakpaga nakhoi amaiba manglem jawgi manakta chatkadabani mahaki manak hek jorokpaga nakhoi ase ya matam thiba karigumba ma olak lawgadabani aduga nakhoi hek onbaga nakhoi tawgadabasi manak adada leramba ising khara thaktingadabani adum tawrabadi nakhoi gi leriba sa gi saktam mado tapmatam na mo handaki gadoribani madu handadringaida nakhoi thabak sing ase loinamok loiramgadabani aisu isa yang chakani karigumbada aina tawaiba thabak sing adu nattaba atopa thabak troklabadi nakhoi kutakana punsi loigadabani hayakliba wafam maduda makhoi ahum ado punga ngakli मखोइना खंजरुबना आमाइबा मंगलेम जाउगी मनाक्ता चटलिबनी हाइदुना चटखगा होंडांग मचे सिंगदो मखोइना हुरालगा उखरगे हाइदुना खलुबनी मदु पुनमक यारक्त्रे मसिगी मतुंग लीलाबाबु मिलाव अमदि नोंग्रेन मखोइ अहुमदा नोदोइदा मुन्न मुन्न येंगदुना अहिंगी मतम ओरकप ngairi
ꯑꯁꯨꯝ matam ꯍꯧꯈꯤꯕꯅ ꯍꯧꯖꯤꯛꯇꯤ ꯑꯍꯤꯡꯒꯤ matam ꯑꯣꯏꯔꯛꯂꯦ ꯑꯍꯤꯡꯒꯤ matam ꯍꯦꯛ ꯑꯣꯏꯕꯒ ꯅꯣꯗꯣꯏꯅ ꯂꯤꯂꯥꯕꯥꯕꯨ ꯑꯃꯗꯤ ꯃꯤꯠꯂꯥꯎ ꯑꯃꯗꯤ ꯅꯣꯡꯗ꯭ꯔꯦꯟ ꯃꯈꯣꯏ ꯑꯍꯨꯝꯒ ꯂꯣꯏꯅꯅ ꯃꯈꯣꯏ ꯃꯔꯤ ꯄꯨꯟꯅ ꯃꯪꯂꯦꯝꯖꯥꯎꯅ ꯂꯩꯔꯤꯕ ꯌꯨꯝ ꯑꯗꯨ ꯇꯝꯅ ꯂꯥꯛꯂꯤ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯣꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ